ꯃꯅꯤꯄꯨꯔꯕꯨ ꯃꯥꯂꯦꯝꯗ ꯁꯛ ꯇꯥꯛꯂꯤꯕ ꯂꯝꯗꯝ ꯑꯁꯤꯒꯤ ꯈ꯭ꯋꯥꯏꯔꯝꯕꯟ ꯏꯃꯥ ꯀꯩꯊꯦꯜꯅ ꯂꯧꯔꯤꯕ ꯊꯧꯗꯥꯡꯕꯨ ꯇꯨꯡꯒꯤ ꯃꯤꯔꯣꯜꯗ ꯈꯪꯍꯟꯅꯕꯒꯤ ꯋꯥꯈꯜꯂꯣꯟꯗ ꯏꯃꯥ ꯂꯩꯁꯦꯝ ꯏꯅꯥꯠ ꯂꯣꯏꯁꯪꯅ ꯃꯩꯇꯩ ꯂꯥꯏꯅꯤꯡ ꯑꯃꯗꯤ ꯆꯠꯅ ꯀꯥꯡꯂꯣꯟ ꯇꯝꯂꯤꯕ ꯃꯍꯩꯔꯣꯏꯁꯤꯡꯕꯨ ꯀꯩꯊꯦꯜ ꯑꯁꯤꯗ ꯄꯨꯔꯛꯇꯨꯅ ꯀꯩꯊꯦꯜ ꯑꯁꯤꯒꯤ ꯃꯇꯤꯛ ꯃꯌꯥꯏꯁꯤꯡ ꯇꯥꯛꯄꯤ ꯇꯝꯕꯤꯈ꯭ꯔꯦ꯫ ꯑꯁꯤꯒꯨꯝꯕ ꯊꯧꯑꯣꯡ ꯑꯁꯤꯅ ꯂꯝꯗꯝ ꯑꯁꯤꯒꯤ ꯃꯤꯔꯣꯜꯗ ꯑꯅꯧꯕ ꯏꯅꯣꯠ ꯑꯃ ꯄꯤꯗꯨꯅ ꯃꯔꯩꯄꯥꯛ ꯃꯔꯝꯗꯝ ꯅꯨꯡꯁꯤꯕꯒꯤ ꯋꯥꯈꯜꯂꯣꯟ ꯐꯥꯎꯍꯜꯂꯒꯅꯤ ꯍꯥꯏꯕꯒꯤ ꯊꯥꯖꯕ ꯂꯩꯔꯤ꯫ ꯍꯤꯔꯝ ꯑꯁꯤꯒꯤ ꯃꯇꯥꯡꯗ SKTV ꯅ꯭ꯌꯨꯁꯀꯤ ꯑꯈꯟꯅꯕ ꯄꯥꯎꯗꯝ ꯑꯃ꯫ ꯏꯝꯐꯥꯜ ꯏꯁꯀꯤ ꯃꯅꯨꯡ ꯆꯟꯅ ꯂꯩꯕ ꯁꯦꯂꯣꯏ ꯂꯃꯥꯏ ꯆꯤꯡ, ꯊꯔꯣ ꯁꯤꯄꯤ ꯂꯣꯛ, ꯅꯣꯡꯄꯣꯛ ꯆꯤꯡꯉꯨꯊꯣꯡ ꯃꯩꯇꯩ ꯂꯥꯏꯀꯣꯜ, ꯄꯟꯊꯧ ꯏꯁꯥꯏꯀꯣꯜꯗ ꯏꯃꯥ ꯂꯩꯁꯦꯝ ꯏꯅꯥꯠ ꯂꯣꯏꯁꯪꯒꯤ ꯃꯤꯠꯌꯦꯡ ꯃꯈꯥꯗ ꯃꯩꯇꯩ ꯂꯥꯏꯅꯤꯡ ꯑꯃꯗꯤ ꯆꯠꯅ ꯀꯥꯡꯂꯣꯟꯁꯤꯡꯕꯨ ꯍꯧꯔꯛꯂꯤꯕ ꯃꯤꯔꯣꯜꯗ ꯇꯥꯛꯄꯤ ꯇꯝꯕꯤꯗꯨꯅ ꯂꯥꯛꯄꯒꯤ ꯁꯔꯨꯛ ꯑꯃ ꯑꯣꯏꯅ ꯂꯣꯏꯁꯪ ꯑꯁꯤꯒꯤ ꯃꯈꯥꯗ ꯂꯩꯔꯤꯕ ꯆꯦꯠꯀꯣꯏ ꯁꯂꯥꯏꯁꯪꯅ ꯏꯅꯥꯠ ꯂꯥꯏꯅꯤꯡ ꯑꯃꯗꯤ ꯆꯠꯅ ꯀꯥꯡꯂꯣꯟꯁꯤꯡꯕꯨ ꯇꯝꯂꯤꯕ ꯃꯍꯩꯔꯣꯏꯁꯤꯡꯕꯨ ꯈ꯭ꯋꯥꯏꯔꯝꯕꯟ ꯏꯃꯥ ꯀꯩꯊꯦꯜꯗ ꯄꯨꯔꯛꯇꯨꯅ ꯀꯩꯊꯦꯜ ꯑꯁꯤꯒꯤ ꯃꯇꯤꯛ ꯃꯌꯥꯏ ꯍꯧꯔꯛꯂꯤꯕ ꯃꯤꯔꯣꯜꯁꯤꯡꯗ ꯈꯪꯍꯟꯕꯒꯤ ꯊꯧꯔꯝ ꯑꯃ ꯉꯁꯤ ꯄꯥꯡꯊꯣꯛꯈ꯭ꯔꯦ꯫ ꯑꯩꯈꯣꯏ ꯃꯤꯑꯣꯏꯕ ꯈꯨꯗꯤꯡꯃꯛꯅ ꯈꯩꯗꯦ ꯂꯥꯏꯔꯦꯝꯕꯤ ꯏꯃꯥ ꯑꯁꯤꯕꯨ ꯑꯩꯈꯣꯏꯅ ꯃꯁꯛ ꯈꯪꯕ ꯃꯊꯧ ꯇꯥꯏ꯫ ꯂꯣꯏꯅꯅ ꯈꯩꯗꯦ ꯂꯥꯏꯔꯦꯝꯕꯤ ꯏꯃꯥꯕꯨ ꯅꯨꯡꯁꯤꯕ ꯑꯩꯈꯣꯏ ꯃꯊꯧ ꯇꯥꯏ꯫ ꯑꯗꯨꯅ ꯃꯇꯝ ꯂꯩꯕ ꯈꯤꯕꯤꯛꯇ ꯑꯩꯒꯤ ꯂꯝꯗꯝꯒꯤ, ꯑꯩꯒꯤ ꯂꯝꯗꯝꯁꯤꯒꯤ ꯂꯥꯏ ꯄꯨꯝꯅꯃꯛꯇꯒꯤ ꯇꯥꯏꯕꯪ ꯄꯨꯛꯆꯥꯛ ꯄꯤꯔꯤꯕ ꯃꯤꯑꯣꯏꯕꯕꯨ ꯌꯣꯛꯏꯕ ꯊꯥꯛꯏꯕ ꯊꯋꯥꯏꯒ ꯄꯥꯈꯛ ꯑꯣꯏꯔꯕ ꯂꯝꯂꯦꯟ ꯈꯣꯏꯔꯤ ꯈꯩꯗꯦꯜ, ꯅꯨꯄꯤ ꯈꯩꯗꯦꯜ, ꯄ꯭ꯔꯤꯊꯤꯕꯤꯗ ꯂꯩꯇ꯭ꯔꯕ ꯑꯃꯈꯛꯇꯪ ꯑꯣꯏꯕ ꯅꯨꯄꯤ ꯑꯣꯏꯕꯤꯁꯤꯡ ꯈꯛꯇꯒꯤ ꯑꯣꯏꯕ ꯈꯩꯗꯦꯜꯁꯤꯕꯨ ꯃꯍꯩꯔꯣꯏ ꯈꯨꯗꯤꯡꯃꯛꯁꯤꯡꯁꯤꯗ ꯈꯪꯍꯜꯂ ꯎꯍꯜꯂꯒ ꯂꯥꯏꯔꯤꯛꯀꯤ ꯃꯌꯦꯛ ꯑꯃ ꯑꯣꯏꯅ ꯇꯝꯖꯕꯅꯤ꯫ ꯈꯩꯗꯦꯜ ꯂꯥꯏꯔꯦꯝꯕꯤ ꯏꯃꯥꯗꯒꯤ ꯑꯩꯈꯣꯏꯅ ꯄꯣꯠꯐꯝ ꯐꯝꯃꯤꯕ ꯆꯥꯛ ꯌꯣꯜꯂꯤꯕ ꯃꯌꯥꯝꯗꯒꯤ ꯆꯥꯛꯁꯦ ꯂꯩꯔꯒ ꯆꯥꯕ ꯃꯇꯝꯗ ꯄꯨꯟꯁꯤ ꯅꯨꯡꯁꯥꯡꯉꯤ, ꯅꯥꯗ ꯌꯦꯛꯇꯅ ꯈꯨꯀꯜ ꯄꯥꯡꯒꯜꯂꯤ꯫ ꯑꯗꯨꯅ ꯃꯆꯪ ꯑꯣꯏꯅꯕꯒꯤꯗꯃꯛꯇ ꯃꯤꯁꯦ ꯄꯣꯛꯄꯅꯦ ꯄꯣꯛꯑꯗꯤ ꯃꯍꯥꯝ ꯇꯥꯔꯔꯣꯏꯁꯤ, ꯃꯤ ꯃꯆꯪ ꯑꯣꯏꯔꯁꯤ꯫ ꯄꯣꯛꯆꯕꯤ ꯏꯃꯥ ꯏꯄꯥꯅꯁꯨ ꯌꯣꯛꯄꯤꯔꯦ, ꯑꯗꯨꯒ ꯂꯣꯏꯅꯅ ꯉꯁꯤꯒꯤ ꯈꯩꯗꯦ ꯂꯥꯏꯔꯦꯝꯕꯤ ꯑꯅꯤꯅ ꯑꯃꯨꯛ ꯏꯃꯥ ꯏꯄꯥꯅ ꯌꯣꯛꯑ ꯃꯇꯨꯡꯗ ꯂꯥꯏꯔꯦꯝꯕ ꯂꯥꯏꯔꯦꯝꯕꯤ ꯑꯅꯤꯒꯤ ꯄꯨꯛꯆꯥꯛꯅ ꯑꯃꯨꯛ ꯑꯩꯈꯣꯏꯁꯤ ꯌꯣꯛꯄꯤ ꯊꯥꯛꯄꯤꯔꯛꯄꯅꯤꯅ ꯂꯥꯏꯔꯦꯝꯕ ꯂꯥꯏꯔꯦꯝꯕꯤ ꯑꯅꯤꯕꯨ ꯃꯁꯛ ꯇꯥꯛꯄ ꯃꯊꯧ ꯇꯥꯏ꯫ ꯃꯩꯇꯩ ꯏꯃꯥ ꯃꯁꯛ ꯇꯥꯛꯄ ꯃꯊꯧ ꯇꯥꯏ꯫ ꯃꯩꯇꯩ ꯏꯃꯥꯕꯨ ꯅꯨꯡꯁꯤꯕ ꯃꯁꯛ ꯈꯪꯅꯕꯒꯤꯗꯃꯛꯇ ꯄꯥꯡꯊꯣꯛꯄ ꯃꯁꯤꯜꯂꯣꯟꯅꯤ ꯉꯁꯤꯒꯤ ꯊꯧꯁꯤꯜꯁꯤ꯫ ꯃꯥꯂꯦꯝꯗ ꯃꯃꯤꯡ ꯂꯩꯔꯕ ꯀꯩꯊꯦꯜ ꯑꯃ ꯑꯣꯏꯔꯤꯕ ꯏꯃꯥ ꯀꯩꯊꯦꯜ ꯑꯁꯤꯗ ꯂꯝꯗꯝ ꯑꯁꯤꯒꯤ ꯁꯦꯟꯃꯤꯠꯂꯣꯟꯒꯤꯗꯃꯛ ꯂꯧꯔꯤꯕ ꯊꯧꯗꯥꯡ ꯑꯁꯤꯒꯤ ꯃꯊꯛꯇ ꯄꯨꯋꯥꯔꯤꯒ ꯁꯥꯒꯣꯟꯅꯔꯕ ꯃꯨꯠꯅꯥꯏꯗ꯭ꯔꯕ ꯋꯥꯔꯤ ꯀꯌꯥ ꯂꯣꯏꯅꯗꯨꯅ ꯂꯩꯔꯤꯕ ꯀꯩꯊꯦꯜ ꯑꯁꯤꯗ ꯏꯃꯥ ꯂꯩꯁꯦꯝ ꯏꯅꯥꯠ ꯂꯣꯏꯁꯪꯒꯤ ꯆꯠꯀꯣꯏ ꯁꯂꯥꯏ ꯁꯪꯗ ꯃꯍꯩ ꯇꯝꯂꯤꯕ ꯑꯉꯥꯡꯁꯤꯡꯕꯨ ꯄꯨꯔꯛꯇꯨꯅ ꯀꯩꯊꯦꯜ ꯂꯥꯏꯔꯦꯝꯕꯤ ꯂꯥꯏꯔꯦꯝꯕꯗ ꯈꯣꯏꯔꯝꯍꯟꯈꯤ꯫ ꯂꯣꯏꯅꯅ ꯀꯩꯊꯦꯜ ꯑꯁꯤꯗ ꯆꯥꯛ ꯄꯤꯖꯕ ꯌꯥꯎꯅ ꯀꯩꯊꯦꯜ ꯑꯁꯤꯒꯤ ꯃꯇꯤꯛ ꯃꯌꯥꯏꯁꯤꯡ ꯑꯉꯥꯡꯁꯤꯡꯗ ꯈꯪꯍꯟꯈꯤ꯫ ꯑꯣꯏꯔꯕ ꯀꯩꯊꯦꯜꯁꯤꯗ ꯏꯃꯥ ꯏꯕꯦꯜꯁꯤꯡꯅ ꯃꯇꯧ ꯀꯔꯝꯅ ꯅꯣꯡꯃꯒꯤ ꯆꯔꯥ ꯇꯥꯟꯕ ꯍꯥꯏꯕꯁꯤ ꯉꯁꯤ ꯁꯛ ꯇꯥꯛꯄ ꯂꯥꯛꯆꯕꯅꯤ꯫ ꯁꯦꯟꯃꯤꯠꯂꯣꯟꯗ ꯑꯩꯈꯣꯏꯒꯤ ꯏꯃꯥ ꯀꯩꯊꯦꯜꯅ ꯅꯣꯡꯃꯒꯤ ꯆꯔꯥ ꯇꯥꯜꯂꯒ ꯏꯃꯨꯡ ꯃꯅꯨꯡ ꯄꯨꯔꯒ ꯑꯩꯈꯣꯏꯒꯤ ꯃꯆꯥ ꯃꯁꯨ ꯃꯤ ꯑꯣꯏꯅꯕ ꯁꯦꯝꯃꯛꯄ ꯑꯁꯤꯒꯤ ꯋꯥꯈꯜꯂꯣꯟꯁꯤꯁꯨ ꯑꯩꯈꯣꯏꯒꯤ ꯉꯁꯤꯒꯤ ꯑꯉꯥꯡꯁꯤꯡꯁꯤꯗ ꯁꯛ ꯇꯥꯛꯆꯒꯅꯤ꯫ ꯑꯗꯨꯒ ꯀꯩꯊꯦꯜ ꯃꯅꯨꯡꯁꯤꯗ ꯌꯣꯜꯂꯤꯕ ꯄꯨꯋꯥꯔꯤꯒ ꯁꯥꯒꯣꯟꯅꯔꯕ ꯑꯩꯈꯣꯏꯒꯤ ꯃꯩꯇꯩ ꯏꯅꯥꯠ ꯂꯥꯏꯅꯤꯡꯗ ꯌꯥꯎꯕ ꯄꯣꯠꯆꯪꯁꯤꯡ, ꯁꯝꯅ ꯍꯥꯏꯔꯕꯗ ꯍꯩꯖꯤꯡ ꯈꯔꯥꯏ ꯑꯣꯏꯒꯦꯔꯥ, ꯑꯗꯒꯤ ꯑꯩꯈꯣꯏꯒꯤ ꯀꯦꯀꯥꯝ ꯀꯝꯕꯤ ꯑꯣꯏꯒꯦꯔꯥ, ꯐꯪꯂꯤꯕ ꯍꯩꯔꯥꯡ ꯂꯩꯔꯥꯡ ꯃꯅꯥ ꯃꯁꯤꯡꯁꯤꯡꯁꯤꯁꯨ ꯏꯃꯥ ꯀꯩꯊꯦꯜꯁꯤꯗ ꯂꯣꯏꯅꯃꯛ ꯁꯨꯅ ꯐꯪꯉꯤ ꯍꯥꯏꯕꯁꯦ, ꯀꯩꯊꯦꯜ ꯂꯥꯏꯔꯦꯝꯕ ꯂꯥꯏꯔꯦꯝꯕꯤꯒꯤ ꯃꯁꯥꯏꯀꯣꯜꯁꯤꯗ ꯄꯨꯟꯅ ꯐꯪꯉꯤ ꯍꯥꯏꯕꯁꯦ ꯃꯁꯤꯃ ꯑꯩꯈꯣꯏꯒꯤ ꯃꯍꯩ ꯂꯣꯏꯁꯪꯒꯤ ꯑꯉꯥꯡꯁꯤꯡꯁꯤꯗ ꯂꯥꯏꯁꯨ ꯇꯝꯕꯒꯤ ꯃꯅꯨꯡ ꯆꯟꯅ ꯁꯛ ꯇꯥꯛꯆꯒꯦ ꯍꯥꯏꯗꯨꯅ ꯄꯨꯔꯒ ꯂꯥꯛꯆꯕꯅꯤ꯫ ꯄꯣꯠ ꯆꯩ ꯂꯩꯕ ꯌꯣꯟꯕ ꯈꯛ ꯅꯠꯇꯅ ꯃꯩꯇꯩ ꯂꯥꯏꯅꯤꯡ ꯑꯃꯗꯤ ꯆꯠꯅ ꯀꯥꯡꯂꯣꯟ ꯀꯌꯥꯒ ꯃꯔꯤ ꯂꯩꯅꯕ ꯃꯐꯝ ꯑꯁꯤꯕꯨ ꯍꯧꯔꯛꯂꯤꯕ ꯃꯤꯔꯣꯜꯗ ꯈꯪꯍꯟꯅꯕ ꯍꯣꯠꯅꯕ ꯑꯁꯤꯃꯛ ꯂꯝꯗꯝ ꯑꯁꯤꯒꯤ ꯑꯣꯏꯅ ꯁꯤꯡꯊꯥꯅꯤꯡꯉꯥꯏ ꯑꯣꯏꯕ ꯈꯣꯡꯊꯥꯡ ꯑꯃ ꯑꯣꯏꯔꯤ꯫ ꯀꯩꯊꯦꯜ ꯑꯃꯒꯤ ꯍꯧꯔꯛꯐꯝꯒꯤ ꯃꯩꯍꯧꯔꯣꯟꯒꯤ ꯏꯄꯥ ꯏꯄꯨꯒꯤ ꯎꯔꯣꯅ ꯊꯝꯕꯤꯔꯝꯕ ꯄꯣꯠꯇꯣ ꯀꯥꯏꯗꯅ ꯉꯁꯤ ꯂꯦꯡꯗꯅ ꯊꯝꯃꯤꯁꯦ ꯏꯄꯥꯅꯅꯦꯕ꯫ ꯏꯄꯥꯅ ꯇꯨꯡꯏꯟꯖꯔꯒ ꯏꯄꯥꯒ ꯑꯩꯈꯣꯏ ꯈꯩꯗꯦꯟꯒꯗꯤ ꯁꯥꯒꯣꯟꯅꯒꯅꯤ꯫ ꯑꯗꯨꯕꯨ ꯉꯁꯤꯗꯤ ꯑꯗꯨꯛꯀꯤ ꯃꯇꯤꯛ ꯅꯨꯡꯉꯥꯏꯕ ꯐꯥꯎꯏ꯫ ꯃꯔꯝꯗꯤ ꯄꯨꯋꯥꯔꯤꯒ ꯁꯥꯒꯣꯟꯅꯔꯕ ꯇꯥꯛꯄꯤ ꯇꯝꯕꯤꯔꯤꯕ ꯏꯄꯥꯅ ꯉꯁꯤꯗꯤ ꯑꯩꯈꯣꯏ ꯈꯨꯟꯅꯥꯏꯁꯤꯕꯨ ꯀꯟꯗꯕ ꯌꯥꯗꯦ꯫ ꯂꯥꯡꯉꯤꯕ ꯈꯣꯠꯂꯤꯕ, ꯃꯩꯍꯧ ꯂꯥꯡꯄꯣꯛ, ꯃꯤ ꯁꯤꯔꯤꯕ ꯈꯣꯠꯂꯤꯕ ꯑꯋꯥꯕꯅ ꯄꯤꯛ ꯊꯜꯂꯤꯅꯤ꯫ ꯅꯣꯛꯄꯒꯤ ꯋꯥꯅꯤ, ꯆꯤꯝꯕꯥꯟꯗ ꯊꯃꯣꯏꯗꯗꯤ ꯃꯩꯈꯨ ꯂꯥꯡꯉꯤꯕꯅꯤ, ꯄꯤꯔꯥꯡ ꯁꯤꯟꯊꯔꯤꯕꯅꯤ꯫ ꯄꯨꯝꯅꯃꯛꯁꯦ ꯄꯟꯊꯧꯅ ꯎꯔꯀꯥꯟꯗ ꯀꯩꯊꯦꯜ ꯂꯥꯏꯔꯦꯝꯕꯤꯗ ꯅꯤꯔꯒ ꯃꯤꯌꯥꯝ ꯄꯨꯝꯅꯃꯛ ꯆꯥꯗꯅ ꯊꯛꯇꯅ ꯇꯧꯔꯦ ꯍꯥꯏꯔꯒ ꯏꯃꯥꯗꯩ ꯅꯤꯔꯀꯥꯟꯗ ꯑꯃꯨꯛꯇꯪꯗꯤ ꯂꯩꯕꯥꯛꯁꯤ ꯏꯪꯍꯜꯂꯁꯤ, ꯏꯆꯥ ꯁꯥ ꯏꯅꯥꯏ ꯁꯥ ꯍꯥꯏꯗꯅ ꯊꯥꯕꯤꯔꯛꯑꯒ ꯆꯥꯗꯅ ꯇꯧꯔꯤꯁꯦ꯫ ꯑꯗꯨꯅ ꯀꯩꯊꯦꯜꯒ ꯄꯟꯊꯧꯒꯗꯤ ꯂꯥꯞꯅꯕ ꯌꯥꯔꯣꯏ, ꯁꯥꯒꯣꯟꯅꯅ ꯂꯩꯒꯅꯤ꯫ ꯄꯟꯊꯧꯅ ꯇꯥꯛꯄꯤꯕ ꯍꯤꯔꯝ ꯈꯨꯗꯤꯡꯃꯛꯇ ꯆꯠꯂꯛꯄ ꯃꯇꯝꯗ ꯑꯩꯈꯣꯏ ꯅꯨꯡꯉꯥꯏ ꯌꯥꯏꯐꯩ, ꯑꯋꯥꯕ ꯅꯪꯗꯦ, ꯑꯐꯕ ꯑꯣꯏ꯫ ꯕꯦꯝ, ꯅꯣꯏ ꯁꯤꯗ ꯂꯥꯛꯑꯒ ꯆꯥꯛ ꯆꯥꯕ, ꯀꯩꯊꯦꯜ ꯌꯦꯡꯕꯁꯤ ꯅꯨꯡꯉꯥꯏꯕ꯭ꯔꯣ? ꯅꯨꯡꯉꯥꯏ꯫ ꯅꯨꯡꯉꯥꯏ, ꯅꯨꯡꯉꯥꯏ꯫ ꯀꯩꯊꯦꯜꯒꯤ ꯆꯥꯛ ꯆꯥꯕꯁꯦ ꯍꯥꯎꯕ꯭ꯔꯣ? ꯍꯥꯎꯏ꯫ ꯅꯪꯗꯤ? ꯑꯩꯁꯨ ꯍꯥꯎꯋꯦ꯫ ꯍꯥꯟꯅ ꯃꯃꯥꯡꯗ ꯆꯥꯈ꯭ꯔꯕꯣ? ꯆꯥꯗ꯭ꯔꯤ꯫ ꯀꯩꯊꯦꯜꯗꯒ ꯁꯨꯃꯥꯏꯅ ꯂꯥꯛꯑꯒ ꯆꯥꯛ ꯆꯥꯗꯅ, ꯑꯗꯒꯤ ꯂꯥꯏ ꯈꯨꯔꯨꯝ ꯇꯧꯕꯁꯦ ꯑꯍꯥꯟꯕ ꯑꯣꯏꯗꯣꯏꯔꯣ? ꯅꯨꯡꯉꯥꯏꯕ꯭ꯔꯕ? ꯑꯍꯥꯟꯕꯅꯦ, ꯑꯗꯨꯁꯨ ꯑꯗꯨꯝ ꯅꯨꯡꯉꯥꯏ꯫ ꯃꯅꯤꯄꯨꯔꯒꯤ ꯏꯃꯥ ꯀꯩꯊꯦꯜ ꯃꯥꯂꯦꯝꯗ ꯃꯁꯛ ꯇꯥꯛꯂꯤꯕ ꯅꯨꯄꯤ ꯈꯛꯇꯅ ꯐꯝꯖꯕ ꯀꯩꯊꯦꯜ ꯑꯣꯏꯕꯒꯤ ꯃꯊꯛꯇ ꯃꯅꯤꯄꯨꯔꯒꯤ ꯑꯣꯏꯅ ꯁꯦꯟꯃꯤꯠꯂꯣꯟꯗ ꯌꯥꯝꯅ ꯆꯥꯎꯕ ꯊꯧꯗꯥꯡ ꯂꯧꯔꯤ ꯍꯥꯏꯕꯁꯤ ꯑꯩꯈꯣꯏ ꯃꯤꯌꯥꯝꯅ ꯈꯪꯅꯔꯤ꯫ ꯑꯗꯨꯕꯨ ꯀꯩꯊꯦꯜ ꯑꯁꯤꯒꯤ ꯅꯨꯡꯒꯤ ꯏꯆꯦꯜ, ꯍꯥꯏꯕꯗꯤ ꯂꯝꯗꯝ ꯑꯁꯤꯒꯤ ꯄꯨꯋꯥꯔꯤ, ꯂꯥꯏꯅꯤꯡ ꯂꯤꯆꯠꯀꯤ ꯑꯣꯏꯕ ꯇꯣꯉꯥꯟ ꯇꯣꯉꯥꯟꯕ ꯏꯆꯦꯜ ꯀꯌꯥ ꯑꯁꯤꯕꯨ ꯃꯤꯌꯥꯝꯗ ꯈꯪꯍꯟꯅꯕ ꯍꯧꯔꯛꯂꯤꯕ ꯃꯤꯔꯣꯜꯁꯤꯡꯗ ꯇꯥꯛꯄꯤ ꯇꯝꯕꯤꯕꯒꯤ ꯊꯧꯔꯥꯡ ꯑꯁꯤꯅ ꯀꯩꯊꯦꯜ ꯑꯁꯤꯒꯤ ꯐꯖꯕ ꯃꯥꯂꯦꯝꯗ ꯍꯦꯟꯅ ꯃꯁꯛ ꯇꯥꯛꯄ ꯉꯝꯕꯒꯤ ꯃꯊꯛꯇ ꯍꯧꯔꯛꯂꯤꯕ ꯃꯤꯔꯣꯜ ꯑꯁꯤꯕꯨ ꯃꯔꯝꯗꯝ ꯈꯪꯕ ꯑꯃꯗꯤ ꯃꯐꯨꯔꯨꯞ ꯈꯪꯕ ꯑꯃꯗꯤ ꯃꯁꯥꯒꯤ ꯂꯥꯏꯅꯤꯡ ꯂꯤꯆꯠꯄꯨ ꯅꯤꯡꯊꯤꯅ ꯈꯪꯖꯕ ꯑꯗꯨꯒꯨꯝꯕ ꯐꯨꯔꯨꯞ ꯑꯃ ꯑꯣꯏꯍꯟꯅꯕ ꯍꯣꯠꯅꯕꯗ ꯌꯥꯝꯅ ꯆꯥꯎꯕ ꯃꯇꯦꯡ ꯑꯃ ꯑꯣꯏꯔꯒꯅꯤ ꯍꯥꯏꯕꯁꯤ ꯑꯆꯦꯠꯄ ꯊꯥꯖꯕꯅꯤ꯫ ꯀꯦꯃꯦꯔꯥ ꯄꯔꯁꯟ ꯂꯣꯌꯥꯒ ꯂꯣꯏꯅꯅ ꯄꯥꯎꯗꯝꯖꯔꯤꯕ ꯑꯩ ꯈꯦꯇ꯭ꯔꯤꯃꯌꯨꯝ ꯄ꯭ꯔꯦꯝꯆꯥꯟ, SKTV news, Imphal.